ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯄꯣꯠꯁꯦꯝꯒꯤ ꯎꯀꯪ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ꯫ ꯃꯇꯧ ꯑꯁꯨꯝꯅ ꯖꯥꯗꯨꯃꯅꯤꯅ ꯄꯣꯠ ꯑꯗꯨꯕꯨ ꯍꯦꯛ ꯐꯥꯖꯤꯟꯈꯤꯕꯒ ꯑꯁꯣꯝꯗꯅ ꯀꯝꯗꯧꯔꯤ ꯃꯉꯥꯜ ꯑꯃꯗꯤ ꯑꯃꯥꯏꯕ ꯀꯣꯛꯉꯥꯡꯗꯣ ꯁꯣꯔ ꯐꯨꯟꯀꯠꯂꯛꯂꯤ꯫ ꯃꯇꯝ ꯑꯗꯨꯗ ꯃꯉꯥꯜꯗꯣ ꯁꯣꯔ ꯐꯨꯟꯀꯠꯂꯛꯄꯗꯨꯗ ꯃꯤꯀꯞ ꯊꯣꯔꯛꯂꯤ꯫ ꯑꯗꯨꯒ ꯅꯥꯀꯜ ꯑꯃꯗꯅ ꯀꯣꯛꯉꯥꯡ ꯑꯗꯨꯁꯨ ꯎꯔꯨꯝ ꯁꯥꯔꯨꯝ ꯂꯩꯔꯝꯕꯗꯒꯤ ꯃꯍꯥꯛ ꯁꯣꯔ ꯐꯨꯟꯂꯛꯄꯗꯒꯤ ꯀꯔꯤꯒꯨꯝꯕ ꯑꯃꯗꯤ ꯁꯣꯏꯔꯦ ꯍꯥꯏꯕꯁꯦ ꯈꯪꯕꯗꯒꯤ ꯀꯩꯗꯧꯔꯕꯅꯣ ꯍꯥꯏꯗꯨꯅ ꯌꯦꯡꯂꯛꯂꯤ꯫ ꯃꯍꯥꯛꯅ ꯑꯗꯨꯝꯅ ꯀꯩꯗꯧꯔꯕꯅꯣ ꯍꯥꯏꯗꯨꯅ ꯌꯦꯡꯂꯛꯄ ꯑꯗꯨꯗ ꯃꯍꯥꯛꯀꯤ ꯊꯥꯈꯤꯕ ꯂꯥꯏꯃꯨ ꯑꯗꯣ ꯐꯥꯖꯤꯟꯈ꯭ꯔꯦ ꯍꯥꯏꯕꯁꯦ ꯈꯪꯂꯛꯂꯤ꯫ ꯃꯗꯨ ꯈꯪꯂꯛꯂꯕꯗ ꯑꯃꯥꯏꯕ ꯀꯣꯛꯉꯥꯡꯅ ꯍꯣꯏꯁ ꯀꯔꯤꯅꯣ ꯇꯧꯔꯤꯕꯁꯤꯗꯤ ꯑꯩꯅ ꯊꯥꯈꯤꯕꯗꯨ ꯖꯥꯗꯨꯃꯅꯤꯅ ꯐꯥꯖꯤꯟꯈ꯭ꯔꯦꯗꯅ ꯁꯤꯗꯤ ꯑꯩꯅ ꯉꯁꯥꯏꯅ ꯈꯟꯕꯗꯨꯅꯤꯅꯦ ꯃꯁꯤꯒꯤ ꯕꯨꯠꯅꯥꯎ ꯑꯁꯤ ꯀꯥꯟꯅꯔꯣꯏ ꯍꯥꯏꯗꯅ ꯑꯁꯨꯛ ꯌꯥꯝꯅ ꯄꯥꯡꯗꯕ ꯑꯁꯨꯛ ꯌꯥꯝꯅ ꯍꯩꯇꯕ ꯑꯁꯤꯕꯨ ꯀꯔꯝ ꯇꯧꯔꯤꯕꯖꯥꯠꯅꯣ ꯈꯪꯗꯦ ꯋꯥꯅꯤ ꯃꯇꯣꯝꯇ ꯏꯁꯧ ꯂꯥꯡꯖꯔꯤ꯫ ꯃꯁꯤꯒꯤ ꯃꯇꯨꯡ ꯖꯥꯗꯨꯃꯅꯤꯅ ꯐꯥꯖꯤꯟꯈ꯭ꯔꯕ ꯕꯨꯠ ꯑꯗꯨꯕꯨ ꯃꯍꯥꯛꯀꯤ ꯃꯅꯥꯛꯇ ꯑꯃꯨꯛ ꯀꯧꯔꯛꯅꯕꯒꯤꯗꯃꯛꯇ ꯂꯦꯋꯥ ꯇꯤꯟꯋꯥ ꯁꯣꯟꯕ ꯍꯧꯔꯛꯂꯤ꯫ ꯑꯗꯨꯝꯅ ꯖꯥꯗꯨꯃꯅꯤꯅ ꯂꯦꯋꯥ ꯇꯤꯟꯋꯥ ꯈꯔ ꯁꯣꯜꯂꯨꯕ ꯑꯗꯨꯗ ꯖꯥꯗꯨꯃꯅꯤꯅ ꯎꯞꯁꯤꯟꯗꯨꯅ ꯐꯥꯖꯤꯜꯂꯒ ꯊꯝꯂꯤꯕ ꯀꯣꯛꯉꯥꯡꯅ ꯊꯥꯔꯛꯂꯤꯕ ꯕꯨꯠ ꯑꯗꯣ ꯍꯧꯖꯤꯛꯇꯤ ꯃꯍꯥꯛꯅ ꯌꯣꯝꯁꯤꯜꯂꯤꯕꯗꯨꯗꯒꯤ ꯃꯐꯝ ꯃꯔꯥꯡ ꯈꯪꯗꯅ ꯃꯥꯡꯈ꯭ꯔꯤ꯫ ꯃꯇꯝ ꯑꯗꯨꯗ ꯖꯥꯗꯨꯃꯅꯤꯅ ꯁꯤꯌꯥ ꯑꯩꯉꯣꯟꯗꯒ ꯍꯧꯔꯛꯂꯗꯅ ꯁꯤꯅꯦꯗꯤ ꯈꯪꯗ꯭ꯔꯤꯌꯦ ꯊꯣꯛ ꯍꯦꯛ ꯐꯥꯖꯤꯜꯂꯒ ꯊꯝꯂꯕꯗꯤ ꯑꯃꯥꯏꯕꯗꯨ ꯀꯣꯛꯉꯥꯎꯅꯅꯤꯁꯦ ꯌꯦꯔ ꯃꯤ ꯎꯁꯤꯠꯇꯕ ꯑꯃꯥꯏꯕ ꯖꯥꯗꯨꯃꯅꯤ ꯀꯅꯥꯅꯣ ꯈꯪꯗꯕ ꯁꯥꯔꯗꯅ꯫ ꯑꯁꯨꯝꯅ ꯐꯤ ꯑꯗꯨ ꯁꯦꯠꯆꯤꯜꯂꯕ ꯃꯇꯨꯡ ꯏꯃꯨꯡꯗ ꯄ꯭ꯔꯞ ꯄ꯭ꯔꯞ ꯆꯪꯉꯛꯇꯨꯅ ꯊꯣꯡ ꯆꯦꯖꯦꯠ ꯂꯣꯟꯁꯤꯜꯂꯒ ꯑꯗꯨꯃꯛ ꯇꯨꯝꯈ꯭ꯔꯤ꯫ ꯁꯣꯝꯗꯅ ꯀꯣꯛꯉꯥꯡꯗꯣ ꯁꯣꯔ ꯊꯕꯦꯠ ꯊꯕꯦꯠ ꯍꯣꯟꯕ ꯃꯈꯩ ꯍꯤꯁ ꯁꯤꯔꯝꯅꯤꯗ ꯃꯗꯨꯒꯤ ꯖꯥꯗꯨꯃꯅꯤ ꯍꯥꯏꯕꯗꯨ ꯍꯩꯗꯤ ꯋꯥꯈꯥꯛ ꯍꯩꯕ ꯖꯥꯠꯅꯤ ꯃꯥꯅ ꯉꯝꯂꯤꯕꯕꯨ ꯑꯩꯒꯤ ꯕꯨꯠ ꯑꯗꯨꯕꯨ ꯐꯥꯖꯤꯜꯂꯤꯗꯅ ꯐꯩ ꯑꯗꯨꯕꯨꯗꯤ ꯑꯩꯁꯨ ꯑꯃꯥꯏꯕ ꯀꯣꯛꯉꯥꯡꯅꯤꯗꯅ ꯐꯩ ꯈꯪꯅꯤ ꯉꯁꯤꯒꯤꯗꯤ ꯃꯇꯥꯡ ꯑꯁ꯭ꯋꯥꯏꯗ ꯂꯣꯏꯁꯤꯜꯂꯒꯦ ꯑꯗꯨꯒ ꯍꯌꯦꯡ ꯑꯃꯨꯛ ꯊꯕꯛ ꯇꯧꯒꯦ ꯃꯥꯅꯗꯤ ꯉꯝꯍꯜꯂꯔꯣꯏ꯫ ꯑꯁꯨꯝꯅ ꯈꯜꯂꯒ ꯀꯣꯛꯉꯥꯡꯅ ꯃꯍꯥꯛꯅ ꯁꯥꯟꯅꯔꯤꯕ ꯂꯥꯏꯔꯤꯛ ꯑꯗꯣ ꯂꯣꯏꯁꯤꯟꯒꯦ ꯇꯧꯔꯤꯉꯩ ꯃꯍꯥꯛꯅ ꯊꯥꯗꯣꯛꯈꯤꯕ ꯕꯨꯠ ꯅꯨꯄꯤ ꯑꯗꯣ ꯂꯥꯛꯂꯦ꯫ ꯃꯇꯝ ꯑꯗꯨꯗ ꯕꯨꯠ ꯅꯨꯄꯤ ꯑꯗꯨꯅ ꯀꯔꯤꯅꯣꯕ ꯅꯪꯅ ꯇꯧꯔꯤꯕꯁꯤ? ꯃꯗꯨꯗ ꯀꯣꯛꯉꯥꯡꯅ ꯍꯥꯏ ꯀꯩꯗꯧꯔꯦ? ꯕꯨꯠ ꯅꯨꯄꯤ ꯑꯗꯣ ꯌꯥꯝꯅ ꯁꯥꯎꯅ ꯅꯪꯅ ꯃꯤꯒꯤ ꯑꯃꯥꯏꯕꯗꯨꯗ ꯑꯩꯕꯨ ꯊꯥꯖꯤꯜꯂꯦ ꯑꯗꯨꯒ ꯐꯥꯖꯤꯟꯈ꯭ꯔꯤꯕꯗꯨ ꯎꯍꯧꯗ꯭ꯔꯥ ꯍꯥꯏꯕꯅꯤ꯫ ꯍꯩ ꯃꯗꯨꯕꯨ ꯉꯝꯗꯅꯕ ꯍꯣꯠꯅꯕꯗꯨꯅꯤꯅꯦ ꯕꯨꯠ ꯍꯥꯏꯔꯤꯕꯁꯦ ꯅꯪꯕꯨ ꯕꯨꯠꯂꯣ ꯕꯨꯠ ꯃꯌꯥꯝꯒꯤ ꯏꯖꯠ ꯃꯌꯦꯡ ꯇꯥꯍꯟꯕ ꯕꯨꯠꯅꯦ ꯅꯪꯗꯤ ꯆꯠꯂꯣ ꯂꯩꯀꯨꯠ ꯂꯩꯔꯥꯏꯗ ꯂꯩꯖꯣ ꯆꯠꯂꯣ ꯑꯩꯒꯤ ꯏꯅꯥꯛꯇꯒ ꯂꯥꯛꯇꯅ ꯅꯪꯕꯨ ꯀꯅꯥꯅ ꯀꯧꯒꯦ? ꯑꯁꯨꯝꯅ ꯆꯩꯔꯝꯂꯒ ꯀꯣꯛꯉꯥꯡꯗꯣ ꯄ꯭ꯔꯞ ꯄ꯭ꯔꯞ ꯆꯪꯈꯤꯒꯦ ꯇꯧꯔꯛꯄꯗ ꯕꯨꯠ ꯅꯨꯄꯤ ꯑꯗꯨꯅ ꯉꯥꯏꯈꯣ ꯑꯩꯒꯤ ꯆꯥꯛꯇꯥꯛ ꯄꯤꯔꯝꯃꯣ ꯍꯥꯏꯗꯨꯅ ꯇꯥꯟꯅꯔꯛꯂꯤ꯫ ꯃꯇꯝ ꯑꯗꯨꯗ ꯀꯣꯛꯉꯥꯡꯅ ꯅꯄꯥꯒꯤ ꯆꯥꯛꯇꯥꯛꯂꯥ ꯈꯣꯏꯗꯧ ꯁꯥꯎꯔꯛꯇꯅꯅꯦ ꯑꯩꯅ ꯄꯥꯏꯔꯤꯕ ꯁꯥꯖꯩ ꯑꯁꯤꯅ ꯁꯦꯠ ꯁꯦꯠ ꯀꯟꯁꯤꯜꯂꯛꯂꯕꯗꯤ ꯑꯔꯦꯝꯕꯗ ꯑꯁꯨꯝꯅ ꯂꯥꯎꯔꯝꯂꯒ ꯀꯣꯛꯉꯥꯡꯗꯣ ꯏꯃꯨꯡꯗ ꯆꯪꯈ꯭ꯔꯤ꯫ ꯕꯨꯠ ꯅꯨꯄꯤ ꯑꯗꯨꯗꯤ ꯊꯕꯛ ꯁꯤꯖꯤꯟꯅꯕ ꯌꯥꯕ ꯁꯤꯖꯤꯟꯅꯔꯒ ꯆꯥꯛꯊꯥꯛ ꯄꯤꯔꯤ ꯍꯥꯏꯗꯨꯅ ꯌꯨꯝ ꯑꯗꯨꯒꯤ ꯑꯀꯣꯏꯕꯗ ꯀꯣꯏꯆꯠ ꯆꯠꯇꯨꯅ ꯑꯗꯨꯃꯛ ꯂꯩꯔꯤ꯫ ꯃꯇꯝ ꯑꯗꯨꯗ ꯀꯣꯛꯉꯥꯡꯅ ꯄꯔꯞ ꯄꯔꯞ ꯊꯣꯔꯛꯂꯒ ꯁꯦ ꯅꯪꯒꯤ ꯆꯥꯛꯊꯥꯛ ꯍꯥꯏꯕꯗꯨ ꯍꯥꯏꯗꯨꯅ ꯀꯣꯝꯂꯥ ꯃꯁꯨꯡ ꯑꯃ ꯂꯪꯁꯤꯜꯂꯝꯂꯒ ꯏꯃꯨꯡꯗ ꯆꯪꯈ꯭ꯔꯤ꯫ ꯃꯗꯨꯒꯤ ꯃꯇꯨꯡ ꯕꯨꯠ ꯅꯨꯄꯤ ꯑꯗꯨꯅ ꯈꯪꯅꯤ ꯃꯁꯤꯒꯤ ꯃꯥꯏꯕꯁꯤ ꯍꯌꯦꯡ ꯅꯪ ꯀꯧꯔꯧꯗꯅ ꯑꯗꯨꯝꯅ ꯍꯥꯏꯔꯝꯂꯒ ꯃꯍꯥꯛ ꯆꯠꯈ꯭ꯔꯤ꯫ ꯁꯣꯝꯗꯅ ꯀꯝꯗꯧꯔꯤ ꯃꯉꯥꯜꯁꯨ ꯃꯍꯥꯛꯀꯤ ꯁꯣꯔ ꯐꯨꯟꯀꯠꯂꯝꯕ ꯑꯗꯣ ꯇꯞꯅ ꯇꯞꯅ ꯐꯈ꯭ꯔꯕꯗꯨꯗꯗꯤ ꯃꯍꯥꯛꯁꯨ ꯏꯃꯨꯡ ꯆꯪꯂꯛꯇꯨꯅ ꯑꯗꯨꯃꯛ ꯇꯨꯝꯈ꯭ꯔꯕꯅꯤ꯫ ꯃꯊꯪꯒꯤ ꯑꯌꯨꯛꯅꯤ ꯃꯉꯥꯜꯗꯣ ꯉꯟꯇꯥ ꯍꯧꯒꯠꯇꯨꯅ ꯃꯍꯥꯛꯀꯤ ꯊꯕꯛ ꯆꯠꯅꯅꯕ ꯁꯦꯝ ꯁꯥꯔꯛꯂꯤ꯫ ꯃꯇꯝ ꯑꯗꯨꯗ ꯃꯍꯥꯛꯀꯤ ꯅꯨꯄꯤ ꯇꯝꯐꯥꯅ ꯉꯔꯥꯡꯒꯤ ꯑꯗꯨꯃꯥꯏꯅ ꯉꯁꯤꯁꯨ ꯉꯟꯇꯥ ꯍꯜꯂꯛꯀꯗꯧꯔꯤꯕ꯭ꯔꯣ? ꯍꯜꯂꯛꯄ ꯌꯥꯏ ꯀꯔꯤꯒꯤꯅꯣ ꯅꯪꯅ ꯑꯗꯨ ꯍꯪꯉꯤꯗꯨꯕꯣ? ꯀꯔꯤꯅꯣ ꯍꯪꯕꯒ ꯑꯃꯠꯇ ꯌꯥꯗ꯭ꯔꯕꯣ? ꯌꯥꯕꯕꯨꯗꯤ ꯌꯥꯏꯗ ꯐꯔꯦ ꯐꯖꯕꯗ ꯂꯩꯔꯝꯃꯣ ꯑꯩ ꯆꯠꯂꯨꯈꯤꯒꯦꯀꯣ꯫ ꯃꯉꯥꯜꯗꯣ ꯃꯍꯥꯛꯀꯤ ꯁꯥꯏꯀꯜ ꯑꯗꯨ ꯊꯧꯗꯣꯛꯇꯨꯅ ꯂꯥꯛꯂꯤ꯫ ꯃꯗꯨꯒꯤ ꯃꯇꯨꯡ ꯃꯉꯥꯜ ꯃꯍꯥꯛꯀꯤ ꯊꯕꯛ ꯃꯐꯝꯗꯗꯤ ꯆꯠꯇ꯭ꯔꯗꯨꯅ ꯀꯣꯛꯉꯥꯡꯒꯤ ꯌꯨꯝꯗ ꯃꯍꯥꯛꯀꯤ ꯁꯥꯏꯀꯜ ꯑꯗꯣ ꯊꯧꯖꯤꯜꯂꯛꯏ꯫
matam maruda kongang di karino thabak ama lai khurumbagi ama chatke haiduna iru jaraga leramli mangal he ubaga as masi mukla e tauri oza ibungo oza di ngantana iru ge jaradana krai chatke haino oza aidu asida lai khurumba ma leye adugi chatke tawbani kai dore nang asi igi nakta lakpadi oza aigi lupa chonga du lojara ge da lakchari ba hai kari gi chonga ro ne nang nai ngonda chonga haisiba oza khakchina thaba tawganu ngarang ayonda ki kai sukan da ba mantra jantra khra tamsallaga kanadra ba butnaw khra thasallaga aduga lupa chonga ga lohora dara karandi khura mukta pithok biro hai nang na ngarang kauthokli ba lai adu aina sanaba lai nang na karigino ba matade pakhon ga muk sijil ludana mathong chaba pakhol sunataba paisa hura lu soini nang bu kari ko nu haibani dubo oza haulik ta ingonda ne afaba sadana wa ngang kron taningde ngarang aina oza da ina kana khungene na hangbada lai sanaraga lai digi paisa loraga ina khunbe yayadana khuragi sin du na hakiba natra haibanda aduda aina khuradagi lewa du lupa chonga piraga tamkhiba natro aduga lupa chonga du mangjare hanbo anjande ne ibunga nangi paisa do hallo haiba taraga di ai nungdo takpi khiba lewa mantra do adu su piram batabani adugi mating na hang ngarang mathau khari tawkhra natro oza adugi mathau ku to dei pamjade paisa phangna ba du mantra tamkhiba gi wari paisa phangloidabu oribadi kaidubugi mantra du tamjaruni ge hai adu nang paisa du phangdrabani na mantra du pithoro paisa du su pithoklage hari dana isu oza mantra du di ko ka yawrina gamai piu haribno irga pidu ngaire to aduni pithokraba paisa phajan khraba mahai kawba yabana tini lawrubu yabana tini bungo cha nang na pamlaga di adu hena sathi ba yam lei adu pibige nang heloi dagi puge haibro ei heloi gari tawrunu launu hoi namit khungau duga are madane na yaga to kongon piri kara dana ne bora bachet amaga ne bazar da lerambadu nungaite thawsin masigi oza ma yosina ingondagi paisa lokthukhrga mana oza ai da hajari basini aigi lupa changa do sindri phaba di sungcha chaloi ho chalunu sa ising ga thongdana ne cha thoklaga nungai ne leithu nang ni ne sauni ni base ha nang na lai do sanare chathak su pirak ti ye aduga nang na aigi na tong thajallakba aduga nang na hajik amu paisa hallo mu hari lewa mantra haibasibu lupa changa na yabro nangi adugi thabak aduna mai paklabadi lupa lakh phanggadori ne oza ai lakh phangbaga pamjadre aigi lupa changa to hatupiro mado hayeng muru phanggadori bani ibungo nang chabeng ganggadabagi saru karai da roma thabak suru rabadi lupa changa to ngasaina talani thoksu thoklorodaba paisa du nang ningai tawba hongate ko ai thabak khara yami nang chalage aibra halage aibro amma hekta tawro ai mai mung change tholakpa daga di leramganu mango loiroi kongang do imung da pura changkhri matam du mangalna masigi oja che nang horen khangne banang ai na kari tawba ngamba ke haibudu su yengu khangne banang ai su but kauthuna bol lemantra di ai so hairi dana nungai ne banang chabing ngam laga mangal thabakna sum thengjalaklabani na mahak chatkhri mangal chatkhri haiba khangbadagi kokngangna paisa haluka kaidana magi parikha aduna pass tawjadraga oja da mana tongkhibagi lairiki paisa hallu haiba ka cha anai tawrise masigi angang si karan turan khara tabani lambi lamkhang da ka thatlaga phu ge mu hailaktana masi khuru sendaba yade asumna kongang do wakhal khatpa yaba khalaba matung mapi maro losaladuna mahaki chatkataba thabak adugi damakta chatkhri nakal amadana kamdauri jadu mani wakhal munna khali ngarang magi mang masada mangonda tharak lamba tu kanana oiriba jano
ꯀꯔꯤ ꯃꯔꯝꯒꯤ ꯊꯥꯔꯛꯂꯤꯕꯖꯥꯠꯅꯣ? ꯆꯨꯝꯅ ꯆꯥꯡꯌꯦꯡ ꯑꯃꯒꯤꯗꯃꯛꯇ ꯊꯥꯔꯛꯂꯤꯕꯔꯥ? ꯅꯠꯇ꯭ꯔꯒꯅ ꯀꯅꯥꯒꯨꯝꯕꯁꯤꯡꯅ ꯃꯍꯥꯛꯀꯤ ꯄꯨꯟꯁꯤꯕꯨ ꯇꯦꯝꯁꯤꯡꯅꯅꯕꯒꯤꯗꯃꯛꯇ ꯊꯥꯔꯛꯂꯤꯕꯖꯥꯠꯂꯥ ꯍꯥꯏꯗꯨꯅ ꯋꯥꯈꯜ ꯈꯜꯗꯨꯅ ꯂꯩꯔꯤꯕꯅꯤ꯫ ꯖꯥꯗꯨꯃꯅꯤꯅ ꯋꯥꯈꯜ ꯈꯜꯂꯒ ꯂꯩꯔꯤꯉꯩ ꯃꯍꯥꯛꯀꯤ ꯃꯆꯥꯅꯨꯄꯥ ꯑꯍꯜ ꯑꯗꯨꯅ, "ꯄꯥꯕꯨꯡ, ꯀꯩꯗꯧꯔꯒꯦ ꯎꯡꯉꯒ ꯂꯩꯕꯤꯔꯤꯕꯗꯨꯕꯨ?" "ꯀꯔꯤꯁꯨ ꯅꯠꯇꯦ꯫ ꯀꯩꯗꯧꯔꯦ? ꯅꯪꯅ ꯑꯩꯒꯤ ꯏꯅꯥꯛꯇ ꯂꯥꯛꯄꯕꯨ?" "ꯄꯥꯕꯨꯡ, ꯑꯋꯥꯡ ꯊꯪꯕꯒꯤ ꯂꯧꯀꯣꯜꯗꯨꯗ ꯀꯔꯤꯅꯣ ꯑꯃ ꯇꯧꯋꯦꯗꯅ ꯍꯥꯏ꯫ ꯅꯨꯃꯤꯗꯥꯡ ꯈꯨꯗꯤꯡꯒꯤ ꯁꯣꯔꯣꯛ ꯄꯤꯔꯦꯛ ꯀꯔꯤꯅꯣ ꯑꯃ ꯆꯠꯂꯦꯅ ꯍꯥꯏꯔꯤ꯫ ꯀꯨꯝꯁꯤꯗꯤ ꯃꯗꯨꯒꯤ ꯁꯣꯔꯣꯛ ꯄꯤꯔꯦꯛ ꯆꯠꯄ ꯑꯗꯨꯅ ꯃꯔꯝ ꯑꯣꯏꯔꯒ ꯂꯧꯁꯨ ꯀꯅꯥꯝꯇꯅ ꯀꯨꯝꯅꯕ ꯉꯝꯅꯗ꯭ꯔꯦꯅ ꯍꯥꯏ꯫ ꯉꯔꯥꯡ ꯅꯍꯥꯟꯁꯨ ꯃꯈꯣꯏ ꯈꯔ ꯀꯔꯤꯅꯣ ꯈꯔ ꯎꯏ ꯍꯥꯏꯗꯅ ꯆꯦꯟꯈꯠꯅꯩꯅ ꯍꯥꯏ꯫ ꯑꯗꯨꯅ ꯄꯥꯕꯨꯡꯅ ꯑꯃꯨꯛꯇꯪ ꯆꯠꯂꯒ ꯂꯥꯏꯒꯤ ꯇꯤꯟꯒꯤ ꯁꯥꯎꯐꯝ ꯂꯩꯕ꯭ꯔꯥ ꯍꯥꯏꯕꯗꯨ ꯑꯃꯨꯛꯇꯪ ꯌꯦꯡꯊꯣꯛꯄꯤꯅꯅꯕ ꯇꯧꯕꯤꯔꯨꯆꯣ꯫ ꯑꯩꯈꯣꯏꯁꯨ ꯀꯨꯝꯕ ꯉꯝꯗ꯭ꯔꯦ꯫ ꯂꯧꯕꯨꯛꯀꯤ ꯃꯌꯥꯏꯗ ꯎꯆꯦꯛ ꯇꯥꯗꯅꯕ ꯌꯨꯡꯂꯤꯕ ꯂꯧꯉꯥꯛꯃꯤ ꯑꯗꯨꯕꯨ ꯑꯍꯤꯡꯗ ꯀꯣꯏꯆꯠ ꯆꯠꯂꯦ ꯍꯥꯏꯕ꯭ꯔꯥ ꯀꯔꯤꯅꯣꯃ." "ꯑꯋꯣꯏꯔꯅꯦ ꯅꯪꯅ ꯉꯥꯡꯉꯤꯁꯤꯕꯨ ꯏꯕꯨꯡꯉꯣ?" "ꯍꯣꯏ ꯄꯥꯕꯨꯡ, ꯑꯗꯨꯃꯥꯏꯅ ꯍꯥꯏꯐꯦꯠ ꯄꯜꯂꯤ." "ꯅꯪꯅ ꯍꯥꯏꯔꯤꯕꯗꯨꯅꯗꯤ ꯍꯧꯖꯤꯛ ꯆꯠꯄꯗ ꯐꯣꯜ ꯇꯥꯒꯗꯕ ꯃꯥꯟꯗꯦ꯫ ꯍꯣꯔꯦꯟ ꯅꯨꯃꯤꯗꯥꯡꯗꯣ ꯃꯗꯨꯗ ꯑꯩ ꯉꯥꯏꯍꯥꯛꯇꯪ ꯌꯧꯔꯨꯔꯒꯦ꯫ ꯑꯗꯨꯒꯤꯗꯤ ꯀꯩꯁꯨ ꯈꯜꯂꯨꯅꯨꯗ, ꯂꯧꯕꯨꯛ ꯂꯥꯏꯔꯦꯝꯕꯤ ꯁꯥꯐꯣꯡꯂꯛꯄꯒꯨꯝꯕ ꯑꯃ ꯇꯧꯔꯝꯕꯁꯨ ꯌꯥꯏ." ꯈꯜꯂꯨꯅꯨ ꯑꯗꯨꯒꯤꯗꯃꯛꯇꯀꯣ. ꯐꯔꯦ ꯅꯪ ꯆꯠꯀꯗꯕ ꯊꯕꯛ ꯆꯠꯊꯣꯛꯎꯔꯣ. ꯑꯩ ꯉꯥꯏꯍꯥꯛꯇ ꯀꯔꯤꯒꯨꯝꯕ ꯑꯝꯇꯪ ꯈꯜꯍꯧꯈꯤꯒꯦ." "ꯍꯣꯏ ꯄꯥꯕꯨꯡ." ꯖꯥꯗꯨꯃꯅꯤꯒꯤ ꯃꯆꯥꯅꯨꯄꯥ ꯑꯗꯨ ꯆꯠꯈ꯭ꯔꯕ ꯃꯇꯨꯡ ꯖꯥꯗꯨꯃꯅꯤ ꯃꯇꯣꯝꯇ ꯈꯜꯍꯧꯏ, "ꯀꯔꯤꯅꯣꯅꯦ, ꯂꯩꯀꯥꯏ ꯑꯁꯤꯗ ꯂꯩꯔꯤꯕ ꯑꯃꯥꯏꯕꯁꯤ ꯏꯇꯣꯝꯇꯔꯦꯅ ꯈꯟꯕꯅꯤ꯫ ꯂꯥꯏ ꯇꯤꯟ ꯁꯥꯟꯅꯕꯒꯤ ꯃꯑꯣꯡꯅꯤꯅꯦ ꯍꯧꯖꯤꯛ ꯏꯆꯥꯅꯨꯄꯥꯅ ꯍꯥꯏꯔꯝꯂꯤꯕꯗꯣ꯫ ꯀꯅꯥꯅꯅꯣꯅꯦ ꯂꯥꯏ ꯁꯥꯟꯅꯔꯤꯕꯁꯤꯕꯣ? ꯂꯥꯏ ꯁꯥꯟꯅꯕ ꯍꯥꯏꯕꯁꯤ ꯑꯁꯨꯛꯀꯤ ꯃꯇꯤꯛ ꯐꯠꯈꯤꯗ꯭ꯔꯕ ꯊꯕꯛ ꯑꯃꯅꯤ꯫ ꯃꯁꯥ ꯃꯥꯡꯕꯗ ꯅꯠꯇꯅ ꯂꯩꯀꯥꯏ ꯈꯨꯜ ꯑꯁꯤ ꯃꯥꯡꯒꯗꯧꯔꯤꯕꯅꯤ꯫ ꯑꯗꯨꯛ ꯐꯠꯈꯤꯗ꯭ꯔꯕ ꯊꯕꯛ ꯑꯗꯨꯕꯨ ꯇꯧꯒꯅꯤ ꯍꯥꯏꯗꯅ ꯇꯧꯔꯨꯔꯤꯕ ꯋꯥꯈꯜ ꯊꯦꯟꯕ ꯑꯃꯥꯏꯕꯗꯨꯕꯨ ꯀꯅꯥꯅꯣꯅꯦ? ꯈꯪꯗꯣꯛꯇꯕꯗꯤ ꯌꯥꯗꯦ꯫ ꯀꯣꯡꯉꯥꯡꯗꯨꯕꯨ ꯑꯁꯤꯒꯨꯝꯕꯁꯤꯕꯨ ꯍꯩꯔꯝꯒꯗ꯭ꯔꯅꯦ? ꯃꯗꯨ ꯍꯩꯔꯝꯃꯣꯏꯗ. ꯑꯄꯣꯝ ꯑꯇꯪ ꯑꯄꯥꯠ ꯑꯗꯒꯤ ꯂꯨ ꯈꯨꯂꯥꯏ ꯂꯩꯍꯧ ꯈꯔ ꯌꯦꯡꯕ ꯅꯠꯇꯅ ꯑꯇꯩꯗꯤ ꯌꯦꯡꯗꯕꯅꯤ. ꯐꯩ. ꯃꯥꯒ ꯎꯅꯔꯒꯅꯦ ꯋꯥꯔꯤ ꯑꯃꯇꯪ ꯁꯥꯟꯅꯗꯕ ꯌꯥꯗꯦ. ꯉꯔꯥꯡ ꯊꯥꯔꯛꯄꯗꯨꯁꯨ ꯃꯥꯅ ꯇꯧꯔꯛꯄ ꯁꯣꯏꯗꯅ ꯑꯣꯏꯔꯝꯒꯅꯤ. ꯑꯩꯒꯤ ꯑꯅꯥꯕ ꯈꯨꯗꯤꯡꯃꯛ ꯃꯥꯅ ꯇꯥꯟꯅꯗꯨꯅ ꯌꯦꯡꯁꯜꯂꯔꯦ. ꯑꯗꯨꯒ ꯃꯥꯅ ꯑꯩꯕꯨꯁꯨ ꯋꯥꯔꯧꯔꯤꯅꯦ. ꯑꯅꯥꯕꯁꯤꯡ ꯑꯗꯨꯅꯗꯤ ꯑꯩꯉꯣꯟꯗ ꯌꯦꯡꯅꯤꯡꯕ ꯀꯧꯕꯅꯤꯅ ꯀꯣꯡꯉꯥꯡꯗ ꯅꯪꯅ ꯌꯦꯡꯕꯗꯨꯗꯤ ꯄꯥꯝꯗꯦ, ꯖꯥꯗꯨꯃꯅꯤꯅ ꯌꯦꯡꯕ ꯄꯥꯝꯃꯦꯗꯅ ꯍꯥꯏꯔꯛꯑꯦꯗꯅ ꯊꯑꯣꯏꯅ ꯑꯩꯒꯤ ꯅꯥꯛꯇ ꯂꯥꯛꯑꯒ ꯁꯥꯎꯔꯝꯃꯤꯗꯅꯁꯦ. ꯑꯩꯅ ꯑꯅꯥꯕꯁꯤꯡ ꯑꯗꯨꯗ ꯅꯪꯅ ꯌꯦꯡꯕꯗꯤ ꯄꯥꯝꯗꯦ, ꯖꯥꯗꯨꯃꯅꯤꯅ ꯌꯦꯡꯕ ꯄꯥꯝꯃꯦ ꯍꯥꯏꯌꯣꯗꯅ ꯏꯟꯁꯤꯜꯂꯤꯕꯅꯦ ꯍꯥꯏꯗꯅ ꯂꯥꯟꯅ ꯈꯜꯂꯤꯅꯦ ꯃꯥꯅ. ꯈꯟꯅꯤꯡꯉ ꯈꯟꯖꯧ, ꯑꯩꯅ ꯍꯥꯏꯕꯤꯔꯨꯗ꯭ꯔꯒ ꯂꯣꯏꯔꯦ. ꯃꯗꯨꯒꯤꯅꯦ ꯀꯣꯛꯉꯥꯡ ꯍꯥꯏꯕ ꯃꯀꯣꯛ ꯑꯉꯥꯡꯕꯗꯨ ꯀꯣꯛꯇꯤ ꯈꯔ ꯕꯦꯔꯥ ꯂꯩꯕꯅꯤ. ꯃꯥꯅ ꯇꯧꯔꯛꯄ ꯁꯣꯏꯗꯅ ꯑꯣꯏꯔꯝꯒꯅꯦꯕ ꯇꯧꯔꯤꯗꯣ." ꯖꯥꯗꯨꯃꯅꯤ ꯋꯥꯈꯜ ꯈꯟꯕ ꯌꯥꯕ ꯈꯜꯂꯕ ꯃꯇꯨꯡ ꯍꯣꯔꯦꯟ ꯂꯧꯕꯨꯛꯀ ꯇꯧꯔꯤ ꯍꯥꯏꯔꯤꯕꯗꯨ ꯀꯔꯤ ꯀꯝꯗꯧꯔꯤꯕꯅꯣ ꯍꯥꯏꯕꯗꯨ ꯈꯪꯗꯣꯛꯅꯅꯕꯒꯤꯗꯃꯛꯇ ꯊꯧꯔꯥꯡ ꯈꯔ ꯇꯧꯗꯕ ꯌꯥꯗ꯭ꯔꯤ. ꯃꯔꯝ ꯑꯗꯨꯅ ꯃꯍꯥꯛꯁꯨ ꯁꯨꯝ ꯐꯝꯂꯒ ꯂꯩꯕꯁꯤꯗꯤ ꯌꯥꯔꯔꯣꯏ ꯍꯥꯏꯗꯨꯅ ꯌꯨꯝꯒꯤ ꯊꯕꯛ ꯏꯪꯈꯥꯡ ꯈꯔ ꯇꯧꯔꯤ. ꯑꯗꯨꯒ ꯅꯨꯡꯊꯤꯜꯒꯤ ꯃꯇꯝ ꯑꯗꯨꯗ ꯍꯣꯔꯦꯟ ꯃꯍꯥꯛꯅ ꯂꯥꯏ ꯈꯨꯔꯨꯝꯕꯗ ꯆꯪꯒꯗꯕ ꯄꯣꯠꯂꯝ ꯆꯩꯔꯝ ꯈꯔ ꯑꯗꯨꯛ ꯂꯥꯡꯁꯤꯜꯂꯤ. ꯈꯨꯗꯥ ꯇꯔꯦꯠꯀꯤ ꯏꯁꯤꯡ ꯁꯣꯛꯆꯜꯂꯦ. ꯇꯥꯏꯔꯦꯟ ꯄꯨꯡꯐꯥꯏ ꯑꯃꯗꯤ ꯂꯥꯡꯊ꯭ꯔꯩ ꯃꯇꯣꯟꯅꯆꯤꯡꯕ ꯊꯧꯔꯥꯡ ꯇꯧꯗꯨꯅ ꯊꯝꯂꯤ. ꯑꯁꯨꯝꯅ ꯁꯦꯝꯕ ꯁꯥꯕ ꯄꯨꯡꯂꯣꯏ ꯂꯣꯏꯁꯤꯜꯂꯛꯂꯕꯗ ꯅꯨꯡꯊꯤꯜꯒꯤ ꯃꯇꯝ ꯑꯣꯏꯁꯟꯈ꯭ꯔꯦ. ꯃꯗꯨꯒꯤ ꯃꯇꯨꯡ ꯍꯧꯖꯤꯛꯇꯤ ꯖꯥꯗꯨꯃꯅꯤ ꯌꯨꯝ ꯑꯗꯨꯗ ꯂꯩꯔꯤꯕ ꯃꯈꯣꯏꯒꯤ ꯃꯆꯥ ꯃꯁꯨꯁꯤꯡ ꯑꯗꯨꯗ ꯍꯣꯔꯦꯟ ꯅꯨꯃꯤꯗꯥꯡꯗꯤ ꯃꯍꯥꯛꯀꯤ ꯆꯥꯛ ꯍꯥꯞꯂꯨꯔꯒꯅꯨ, ꯑꯩ ꯑꯔꯨꯕ ꯊꯕꯛ ꯑꯃ ꯆꯠꯀꯗꯕ ꯂꯩ ꯍꯥꯏꯗꯨꯅ ꯃꯦꯟꯈ꯭ꯔꯦ. ꯅꯥꯀꯜ ꯑꯃꯗꯅ ꯃꯉꯥꯜ ꯅꯨꯃꯤꯗꯥꯡ ꯋꯥꯏꯔꯝ ꯑꯣꯏꯁꯜꯂꯛꯂꯕꯗ ꯃꯌꯨꯝꯗ ꯍꯜꯂꯛꯂꯦ. ꯉꯔꯥꯡꯒꯤ ꯃꯇꯧꯒꯨꯝꯅ ꯉꯟꯇꯥꯅ ꯍꯜꯂꯛꯂꯤꯕꯅꯤ. ꯉꯁꯤꯅ ꯑꯃꯨꯛꯀ ꯍꯦꯟꯅꯕꯨ ꯉꯜꯂꯤꯕꯅꯤ. ꯃꯉꯥꯜꯗꯣ ꯁꯥꯏꯀꯜ ꯊꯧꯗꯨꯅ ꯑꯁꯨꯝ ꯂꯥꯛꯄꯅ ꯑꯩꯈꯣꯏꯒꯤ ꯂꯩꯀꯥꯏ ꯌꯧꯁꯜꯂꯛꯂꯦ. ꯃꯇꯝ ꯑꯗꯨꯗ ꯃꯉꯥꯜꯅ ꯃꯗꯨꯒꯤ ꯀꯣꯛꯉꯥꯡ ꯍꯥꯏꯕ ꯃꯥꯏꯕꯗꯨ ꯃꯗꯨ ꯄꯩꯁꯥꯗꯨ ꯑꯃꯨꯛꯀ ꯊꯧꯔꯛꯈꯤꯒꯦ. ꯃꯥꯅ ꯈꯗ꯭ꯔꯛ ꯇꯧꯔꯒ ꯑꯩꯉꯣꯟꯗꯒꯤ ꯄꯩꯁꯥ ꯂꯧꯊꯣꯛꯄ ꯁꯨꯡꯌꯥ ꯌꯥꯔꯣꯏ.
ꯑꯁꯨꯝꯅ ꯈꯜꯂꯒ ꯃꯉꯥꯜꯗꯣ ꯀꯣꯡꯉꯥꯡꯒꯤ ꯌꯨꯝꯒꯤ ꯊꯣꯡꯒꯥꯜꯗ ꯊꯧꯖꯤꯜꯂꯛꯄꯗꯗꯤ ꯃꯈꯣꯏꯒꯤ ꯁꯨꯃꯥꯡꯗ ꯀꯅꯥ ꯀꯅꯥꯅꯣ ꯈꯔ ꯂꯥꯏ ꯈꯨꯔꯨꯝꯂꯒ ꯂꯩꯔꯝꯂꯦ꯫ ꯃꯗꯨ ꯎꯕꯗ ꯃꯉꯥꯜꯗꯣ ꯇꯨꯃꯤꯟꯅ ꯖꯒꯥ ꯑꯃꯗ ꯁꯥꯏꯀꯜ ꯑꯗꯨ ꯈꯥꯝꯂꯒ ꯂꯩꯁꯜꯂꯒ ꯇꯨꯃꯤꯟꯅ ꯂꯩ꯫ ꯃꯉꯥꯜꯅ ꯂꯥꯛꯂꯤꯕꯗꯣ ꯀꯣꯡꯉꯥꯡꯁꯨ ꯎꯏ꯫ ꯀꯔꯤ ꯃꯔꯝꯒꯤ ꯂꯥꯛꯂꯤꯕꯅꯣ ꯍꯥꯏꯕꯁꯨ ꯃꯍꯥꯛ ꯈꯪꯏ꯫ ꯑꯗꯨꯕꯨ ꯃꯌꯥꯝ ꯂꯩꯔꯤꯕ ꯑꯗꯨꯒꯤ ꯃꯃꯥꯡꯗ ꯍꯥꯏꯅꯕꯗꯤ ꯌꯥꯗꯕꯅꯤꯅ ꯇꯨꯃꯤꯟ ꯇꯨꯃꯤꯟ ꯂꯩꯅꯔꯤ꯫ ꯃꯉꯥꯜꯁꯨ ꯃꯥꯒꯤ ꯂꯩꯐꯝ ꯊꯣꯛꯄ ꯁꯥꯏꯀꯜ ꯈꯥꯝꯂꯤꯕ ꯑꯗꯨꯒꯤ ꯃꯅꯥꯛꯇ ꯇꯨꯃꯤꯟꯅ ꯐꯝꯂꯒ ꯃꯌꯥꯝ ꯇꯧꯔꯤꯕꯗꯨ ꯌꯦꯡꯂꯒ ꯂꯩꯔꯤ꯫ ꯑꯗꯨꯒ ꯑꯃꯥꯏꯕ ꯀꯣꯡꯉꯥꯡꯁꯨ ꯃꯥꯒꯤ ꯂꯥꯏ ꯈꯨꯔꯨꯝꯒꯅꯤ ꯍꯥꯏꯗꯨꯅ ꯂꯥꯛꯂꯤꯕ ꯃꯤꯑꯣꯏꯁꯤꯡ ꯑꯗꯨꯒꯤ ꯃꯅꯥꯛꯇ ꯐꯝꯂꯒ ꯔꯦꯋꯥ ꯇꯤꯟꯋꯥ ꯀꯌꯥ ꯁꯣꯟꯗꯨꯅ ꯂꯥꯏ ꯈꯨꯔꯨꯝꯗꯨꯅ ꯍꯩ ꯂꯩ ꯀꯠꯇꯨꯅ ꯌꯥꯝꯅ ꯀꯟꯅ ꯍꯣꯠꯅꯔꯤ꯫ ꯃꯇꯧ ꯑꯁꯨꯝꯅ ꯉꯥꯏꯍꯥꯛ ꯂꯥꯏ ꯈꯨꯔꯨꯝꯂꯕ ꯃꯇꯨꯡꯗ ꯃꯤꯑꯣꯏꯁꯤꯡ ꯑꯗꯣ ꯍꯧꯖꯤꯛꯇꯤ ꯃꯈꯣꯏ ꯂꯥꯏ ꯈꯨꯔꯨꯝꯕ ꯂꯣꯏꯔꯕꯅꯤꯅ ꯆꯠꯅꯈ꯭ꯔꯦ꯫ ꯃꯤꯑꯣꯏꯁꯤꯡ ꯑꯗꯨꯅ ꯑꯃꯥꯏꯕ ꯀꯣꯡꯉꯥꯡꯗ ꯑꯋꯥꯃꯟꯅꯤ ꯍꯥꯏꯗꯨꯅ ꯂꯨꯄꯥ 500 ꯗꯈꯤꯅꯥ ꯀꯠꯂꯝꯂꯤ꯫ ꯃꯗꯨ ꯎꯕꯗ ꯃꯉꯥꯜꯅ ꯑꯩꯅ ꯉꯁꯥꯏꯗꯒꯤ ꯉꯥꯏꯖꯔꯛꯂꯤꯕꯁꯤꯗꯤ ꯉꯥꯏꯕꯒꯤ ꯃꯍꯩꯗꯤ ꯐꯪꯂꯦꯗ ꯉꯁꯥꯏ ꯂꯨꯄꯥ 500 ꯂꯧꯈꯤꯕ ꯏꯃꯤꯠꯃꯛꯅ ꯎꯍꯧꯔꯕꯅꯤꯅ ꯊꯕꯛꯁꯤ ꯃꯤꯅꯝ ꯁꯥꯅꯝꯕꯗꯤ ꯌꯥꯔꯔꯣꯏ꯫ ꯃꯇꯣꯝꯇ ꯑꯗꯨꯝꯅ ꯈꯜꯂꯒ ꯂꯩꯔꯤꯉꯩ ꯀꯣꯡꯉꯥꯡꯗ ꯂꯥꯏ ꯈꯨꯔꯨꯝꯂꯝꯕ ꯃꯤꯑꯣꯏꯁꯤꯡ ꯑꯗꯣ ꯆꯠꯂꯒꯦ ꯍꯥꯏꯗꯨꯅ ꯃꯊꯪ ꯃꯊꯪ ꯂꯣꯏꯅꯃꯛ ꯆꯠꯅꯈ꯭ꯔꯤ꯫ ꯊꯣꯡꯒꯥꯜ ꯋꯥꯡꯃ ꯂꯥꯟꯈ꯭ꯔꯤ꯫ ꯃꯇꯝ ꯑꯗꯨꯗ ꯃꯉꯥꯜꯗꯣ ꯄꯔꯞ ꯆꯪꯁꯤꯜꯂꯛꯇꯨꯅ ꯑꯣꯖꯥ ꯍꯧꯖꯤꯛꯇꯤ ꯂꯥꯏ ꯈꯨꯔꯨꯝꯕꯁꯨ ꯂꯣꯏꯔꯕꯅꯤꯅ ꯄꯩꯁꯥꯁꯨ ꯐꯪꯂꯝꯂꯒꯅꯤ ꯑꯗꯨꯅ ꯑꯩꯒꯤ ꯄꯩꯁꯥꯗꯨ ꯈꯔ ꯁꯤꯟꯗꯣꯛꯄꯤꯔꯣ ꯑꯩ ꯃꯔꯨꯞ ꯊꯥꯡꯒꯗꯕ ꯂꯩꯌꯦꯅ ꯉꯁꯥꯏꯁꯨ ꯂꯥꯛꯑꯒ ꯍꯥꯏꯖꯔꯛꯂꯝꯂꯕꯗꯨꯅꯤ꯫ ꯋꯥꯐꯝ ꯑꯗꯨ ꯇꯥꯕꯗ ꯀꯣꯡꯉꯥꯡꯅ ꯍꯥꯏ ꯀꯔꯤꯅꯣꯅꯦ ꯅꯪꯅ ꯉꯥꯡꯉꯤꯕꯗꯨꯕꯣ ꯑꯩꯅ ꯂꯥꯏ ꯈꯨꯔꯨꯝꯕꯒꯤ ꯐꯪꯖꯔꯛꯄ ꯄꯩꯁꯥꯁꯤꯕꯨ ꯅꯉꯣꯟꯗ ꯁꯨꯝ ꯄꯤꯊꯣꯛꯂꯕꯗꯤ ꯑꯩꯗꯤ ꯀꯗꯥꯏꯗꯒꯤ ꯄꯩꯁꯥꯅ ꯁꯤ ꯇꯧꯒꯗꯧꯔꯤꯕꯁꯦ ꯍꯥꯏ ꯑꯩ ꯋꯥ ꯍꯥꯏꯒꯦ ꯃꯨꯟꯅ ꯇꯥꯎ꯫ ꯅꯪꯅ ꯉꯔꯥꯡ ꯇꯧꯔꯤꯕ ꯊꯕꯛ ꯑꯗꯨ ꯃꯗꯨ ꯈꯔ ꯑꯁꯣꯏꯕ ꯂꯩꯕꯒꯤꯅꯤ꯫ ꯉꯁꯤ ꯐꯖꯅ ꯑꯃꯨꯛꯇꯪ ꯇꯧꯔꯒ ꯌꯦꯡꯉꯨ ꯑꯗꯨꯒ ꯂꯥꯏ ꯍꯥꯏꯕꯁꯤꯗꯤ ꯑꯄꯪ ꯆꯨꯝꯆꯠꯅꯤ꯫ ꯃꯈꯣꯏꯅ ꯍꯥꯏꯈꯤꯕꯗꯨ ꯈꯛꯇꯅꯤ ꯃꯣꯏꯅ ꯇꯧꯔꯛꯀꯗꯧꯔꯤꯕꯁꯤ꯫ ꯑꯩꯈꯣꯏꯅ ꯍꯥꯏꯈꯤꯗꯕ ꯊꯕꯛ ꯑꯃꯠꯇ ꯃꯈꯣꯏ ꯇꯧꯔꯛꯂꯣꯏ꯫ ꯃꯔꯝ ꯑꯗꯨꯅ ꯅꯍꯥꯛꯅ ꯍꯥꯏꯔꯝꯗꯥꯏꯒꯤ ꯃꯇꯝꯗ ꯐꯖꯅ ꯅꯤꯌꯣꯝ ꯆꯨꯝꯅ ꯀꯩꯗꯧꯒꯗꯕꯅꯣ ꯀꯔꯤꯅꯣ ꯍꯥꯏꯕꯗꯣ ꯇꯥꯛꯈꯤꯒꯗꯕꯅꯤ꯫ ꯂꯣꯟꯅ ꯊꯨꯝꯅ ꯇꯧꯕ ꯌꯥꯕ ꯅꯠꯇꯦꯀꯣ꯫ ꯐꯔꯦ ꯅꯍꯥꯛ ꯍꯜꯂꯣ ꯀꯔꯤꯒꯨꯝꯕ ꯃꯈꯥ ꯇꯥꯅ ꯅꯨꯡꯉꯥꯏꯇꯕ ꯂꯩꯔꯒꯗꯤ ꯑꯩꯅ ꯅꯪꯒꯤ ꯅꯁꯥꯗ ꯇꯤꯟꯌꯦꯠꯂꯤꯕ ꯂꯥꯏꯌꯦꯠꯂꯤꯕ ꯕꯨꯠ ꯑꯁꯦ ꯇꯥꯟꯊꯣꯛꯄꯤꯔꯒꯦ꯫ ꯆꯠꯂꯣ꯫ ꯑꯗꯨꯝꯅ ꯍꯥꯏꯔꯛꯄꯗ ꯃꯉꯥꯜꯅ ꯐꯩ ꯉꯁꯤꯒꯤꯗꯤ ꯌꯦꯡꯕꯤꯔꯒꯦ ꯑꯩ ꯑꯃꯨꯛ ꯆꯠꯂꯨꯈꯤꯒꯦ꯫ ꯀꯔꯤꯒꯨꯝꯕ ꯑꯩꯅ ꯉꯁꯤꯒ ꯊꯕꯛ ꯑꯁꯤ ꯇꯧꯕ ꯃꯇꯝꯗ ꯌꯥꯗꯕ ꯊꯣꯛꯂꯕꯗꯤ ꯍꯌꯦꯡꯗꯤ ꯅꯨꯡꯉꯥꯏꯅꯤꯗꯅ꯫ ꯑꯁꯨꯝꯅ ꯍꯥꯏꯔꯝꯂꯒ ꯄꯔꯞ ꯃꯉꯥꯜ ꯑꯗꯣ ꯆꯠꯈ꯭ꯔꯤ꯫ ꯃꯁꯤꯒꯤ ꯃꯇꯨꯡ ꯀꯣꯡꯉꯥꯡꯅ ꯇꯧꯔꯤꯁꯤ ꯌꯦꯡꯉꯨ ꯍꯩ ꯈꯪꯗꯦ ꯍꯩꯇꯤ ꯈꯪꯗꯦ ꯆꯍꯤ ꯀꯌꯥ ꯆꯪꯅ ꯇꯝꯂꯨꯔꯤꯕ ꯑꯩꯈꯣꯏꯗꯒꯤ ꯉꯔꯥꯡ ꯅꯍꯥꯟꯈꯛ ꯂꯨꯄꯥ 500 ꯊꯤꯔꯒ ꯇꯝꯕ ꯃꯥꯅ ꯍꯦꯟꯅ ꯍꯩꯒꯦ ꯍꯥꯏꯔꯤ ꯃꯥꯜꯂꯦꯅꯦꯁꯦ꯫ ꯑꯁꯨꯝꯅ ꯃꯇꯣꯝꯇ ꯃꯨꯔꯨꯝ ꯁꯣꯜꯂꯒ ꯂꯩꯍꯧꯔꯤꯕꯅꯤ꯫ ꯁꯣꯝꯗꯅ ꯃꯉꯥꯜꯗꯣ ꯑꯁꯨꯝ ꯂꯥꯛꯄꯅ ꯃꯌꯨꯝ ꯌꯧꯁꯜꯂꯛꯂꯦ꯫ ꯃꯍꯥꯛꯅ ꯃꯌꯨꯝ ꯆꯪꯂꯝꯗꯥꯏꯒꯤ ꯃꯇꯝꯗ ꯀꯅꯥꯅꯣ ꯈꯔ ꯃꯍꯥꯛꯀꯤ ꯌꯨꯝꯗꯒꯤ ꯊꯣꯛꯈꯤ꯫ ꯃꯇꯝ ꯑꯗꯨꯗ ꯃꯉꯥꯜꯅ ꯀꯅꯥꯅꯣ ꯑꯁꯤꯗ ꯊꯣꯛꯈ꯭ꯔꯤꯁꯤꯅ ꯋꯥꯈꯜ ꯈꯜꯂꯒ ꯂꯩꯍꯧꯔꯤꯕꯅꯤ꯫ ꯃꯗꯨꯒꯤ ꯃꯇꯨꯡ ꯃꯍꯥꯛꯁꯨ ꯃꯈꯣꯏꯒꯤ ꯌꯨꯝꯒꯤ ꯀꯣꯟꯊꯣꯡ ꯌꯧꯁꯜꯂꯛꯂꯗꯨꯅ ꯄꯔꯞ ꯆꯪꯁꯤꯜꯂꯛꯏ꯫ ꯃꯇꯝ ꯑꯗꯨꯗ ꯇꯝꯐꯥꯗꯣ ꯃꯥꯡꯒꯣꯜꯗ ꯊꯥꯔꯤꯕ ꯃꯣꯔꯥ ꯑꯗꯨ ꯂꯣꯏꯁꯤꯟ ꯈꯝꯖꯤꯜꯂꯒ ꯂꯩꯔꯝꯂꯤ꯫ ꯃꯉꯥꯜꯅ ꯍꯥꯏ ꯀꯅꯥꯅꯣ ꯍꯧꯖꯤꯛ ꯆꯠꯈ꯭ꯔꯤꯗꯣ ꯀꯅꯥꯅꯣ? ꯇꯝꯐꯥꯅ ꯀꯔꯤꯅꯣ ꯅꯈꯣꯏꯒꯤ ꯅꯃꯥꯟꯅꯕꯗꯨ ꯈꯪꯗ꯭ꯔꯕ꯭ꯔꯣ ꯉꯍꯥꯟ ꯁꯤꯗ ꯂꯥꯛꯂꯝꯕꯗꯨ? ꯀꯅꯥꯅꯣꯅꯦ ꯏꯃꯥꯟꯅꯕ ꯀꯅꯥꯅꯣꯅꯦ ꯉꯍꯥꯟ ꯁꯤꯗ ꯂꯥꯛꯂꯝꯕꯕꯨ ꯀꯅꯥꯅꯣ? ꯑꯗꯨꯝꯅ ꯍꯪꯂꯛꯄ ꯑꯗꯨꯗ ꯇꯝꯐꯥꯅ ꯉꯍꯥꯟ ꯁꯤꯗ ꯂꯥꯛꯂꯝꯕ ꯅꯈꯣꯏꯒ ꯊꯕꯛ ꯆꯠꯃꯤꯟꯅꯩ ꯍꯥꯏꯗꯅ ꯑꯃ ꯂꯥꯛꯂꯝꯕꯗꯨꯅꯤ ꯍꯥꯏꯔꯨꯕꯗ ꯃꯉꯥꯜꯅ ꯃꯈꯣꯏꯗꯤ ꯀꯩꯗꯧꯕ ꯂꯥꯛꯂꯤꯕ ꯅꯨꯃꯤꯗꯥꯡ ꯋꯥꯏꯔꯝ ꯑꯁꯤꯗ ꯀꯩꯗꯧꯕ ꯂꯥꯛꯂꯤꯕꯅꯣ ꯍꯥꯏꯕꯅꯤꯗ꯫ ꯑꯗꯨꯝꯅ ꯆꯩꯔꯛꯄꯗ ꯇꯝꯐꯥꯅ ꯀꯔꯤꯅꯣꯅꯦ ꯍꯥꯏꯔꯤꯁꯤꯕꯣ ꯉꯍꯥꯟ ꯄꯩꯁꯥ ꯈꯔ ꯄꯨꯈꯤꯕꯗꯣ ꯑꯗꯨꯗꯤ ꯊꯤꯡꯉꯛꯑꯝꯕꯅꯦꯃꯤ ꯀꯩꯅꯣꯅꯦ ꯁꯤꯕꯣ ꯍꯥꯏꯔꯛꯄꯗ ꯃꯉꯥꯜꯅ ꯍꯣꯏꯅꯦ ꯑꯩ ꯃꯔꯨꯞ ꯂꯩꯕꯅꯤꯅ ꯉꯁꯤꯁꯤ ꯐꯔꯦ ꯄꯩꯁꯥꯗꯣ ꯑꯩꯉꯣꯟꯗ ꯈꯔ ꯄꯤꯔꯛꯑꯣ꯫ ꯑꯩꯅ ꯊꯕꯛ ꯁꯨꯔꯤꯕ ꯑꯗꯨꯁꯨꯅꯦ ꯄꯩꯁꯥꯒꯗꯣ ꯄꯤꯔꯛꯑꯣ ꯍꯥꯏꯕ ꯑꯃꯠꯇ ꯌꯥꯗꯦ
hayeng pulap pine haidan leithokre farese lai lei ko lai lei paisa do ai monda khara piro ai marup thaunggadoribani adumna haireklabata tamphana su hoi haiduna paisa du pirakle madugi matung numidang oire numidang adu mangal marup thaunggadoribani haiduna paisa do puduna marup jawba chatkri aduga somda tamphadi macha sing aduga lonana chak thongduna leiribani matawa sumna tamphana chak thongduna leiri macha sing aduna yumjaida larik paduna leiringai मखोइगी युंगी अकोइबदा कनागुंबा अमा चटखिबगी मखोल तारी अंगांग सिंग अदुदी अमगा वारी वताई सनादुना लांगदुना लेरिंगै ताहौबजा नति तामफादी चाकसंगदा तुमिना चाक थोंगलगा लेरिंगै मखोइगी युंगी अकोइबदा दुंग यामना थुना करिगुंबा अमा खंगचेन चेलम लगा तुमिना लेखिबगी मवोंगदा हाइबदी चप लेपलगा लेखिबगी मवोंगदा मखोल अमा ताखिबा अदुता तुमिना कइनो होजकिदुदी हाइदुना मखोल तारगा लेरी आदुमना लेरिङै मतमरुता तामफागी महाकी साक्षंगी थोंगदो खोरो लाउना खोलई आदुमना खुजिनना खोटपगी मवोंगदा तामफाना लेरिबा साक्षंग अदुगी थोंगदुदा खोलकपदुदा तामफा खंप्रेक खंदुना हाइ कनानो हाइदुना हंगलुई मतमरुता हौदोंग अमा खोंगलगा चेनख्रिबदुदा तामफाना हाइबा हौदोंग ओइरमालिनी असुमना खल्लगा लेहौरी मसिगी मतुंग सोमदना कमदौरी मंगाल महाना चलिबा मरुपदो लोरेदुना मयुम लोमदा हलकले महाना मयुम हलक मतमदा कोंथोंगदा मुरी कईगुंबा अमा लेरिबदो मंगाल उरी मदु उबदा मंगालना करिनो सिरी ngसाइगी इमानबा पैसा थौबा पीबा लाकपसिंग अदु असिदा लुमगा लेरिबा जाला आसमना वाखल खल्लगा मंगाल परप्रप चंगसिलकपदा हौजिक मांगना उरिबदो नक्सलगा असुम मामी सामी अदुमक मांगख्रि मतमरुदा मंगालदो मसादा चिंगनबा पाखटपा करिगुंबा मदि फावबा हौरकली महाकना ngarang lai sanarupatu lai aduna yum masiga koibata koicha chatlaga leirabra haiduna ngasiti lai ado kauthoklaga mahaki matik chaba chakthak piraba matungta mahaki thabak ado फजना तौहलगी हाइदुना करी हाइगदबा करी हाइना ताकदबा हाइबना चिंबल लोइनमक सेम सादुन लेरबनी असोमदना कमदोरी कोंगांगदो ngasisu amaiba jadumaniगी मथक्ता करीगुंबा खरा तौरगे हाइदुना सेम सादुन लेरिबनी अदुगा सोमदना जादुमनीरी खुलगी लोकोलदा चतुना करीनो लाई सानै हारिब्रा लाई चोंगे हारिब्रा करीनो म तौइ हारिबा दु यंगसिलुनबगीदमक्ता सेम सारिबनी मतावा सुमना जादुमनी बंगाल अमदी कोंगांग मखोइदो मागी ओइबा थबक सिंगीदमक्ता सेम साबा पुलोइ लोइनख्रि मतावा सुमना मतम मधु हौखिबना अहिंगी मतम ओइरकले जादुमनीदी खुलगी लोकोल लोमदा लाकली लौ ngangnaba leiriba mitam aduna fan chongduna chatli hainaribadu chumlibra yengi amadi laigi tingi sahum leibra yengi khanduna laklibani nakal amadana kongangdo mahaksu laitin kaya sanaduna jadumanigi mathakta awawa tahananabagi damakta laman khumnanabagi damakta sem saba haruklibani aduga mangalsu mahake lairabadu koksagnabani haiduna lai sanaraga paisa tananaba honaraklibani mangaldi ngarang mahana kauthokhiba butnupido amuk kauthoknabagidamak lewa mantra kaya sonba horakli matamadu ngarangki butnupido amuk phawdorokli matamadu butnupiaduna mangalda yamna sauna kaigidamakta ngasi su karuklibano ayena wata kotlano na hairamba natro haidna serakpada mangalna hai karino ne nakoi sibu amuktang unaraga yabawro ngaiko ngasai konthong le phobadu nang natro ha aina changsalubada tamna mangkhribudu karigino haibani adum na hairubatu da butnupi aduna kadai dagi ai oigedoribano haujikti ai lakpasidane aigi itung ilakpa butpret mayamam su nangi yungge koibadane sau saba makai leiraklagadabani
madu mayamdo thingnaba ngamnaba honagadabani kanadesi kari thabakno aingoda pini haibudu piro aine asomda amuk karoklani adom hairakpata mangalna aigi famda hauji nangna upaya ama tawduna lupa lising yankai pigidabani aduga hariba paisa se nangna upaya ama tawduna purakadabani pidabasu yaroi adom hairakpata nupi aduna kariyoni masigi maibasina tawribasibo mi khwaigidi adu haluso ata haluso tamnaruso adiki ayet apan thingai ya khaiba tawruso na thai magi na paisa pasigi nupa se masak asika murup solega leiba da mangana aina ari basini karigumba na hana paisa do purakpa ngamdaba tholabadi nang ngasi gi sungloi loisaloi dabani adu na hairakpa da mangal gi mamang da lepliba butnupi aduna phare ado paisa do nahang singdabadi jaroi hoini ai singi ngi paisa do haloini ado kaidongai singi harino sahi tara le raga singi adum hairakpata butnupi ada mamito khanglaw lawthurei madu buda mangalna khangni ne nang lawthurei do haiduna maha ke makok de yetliba jarai phi ada lawthoktuna amuk kanthali aduma tawbadu da butnupi ada samna sauna phare nang haribado ai hojimak pangthoklagi asum hairum naka mahak mafam madu dagi mangkhre matam madu da mangal ngasidi paisa soidana makki phanglagani haiduna wakhal jaman nungaina lei nakal amadana kamdauri jadu mani khulgi lokol aduda laklaga kari tawbuno hadna yengsillingai kana gumba ma makhoigi lekai asida makhoigi lekai khulasida lai sanare but sanare haibasi mahakna khangmangamli lokol lasida laklaga put pesing ado sanalamna matungda but pesing adu mafam masta thadoklaga adomak thanamle haiduna mahak mai hongna sauri masagi da khanba but pet sanaraga mayam singasipu awaba tahalage matagumna thanamba simati yamna saunini haiduna matunta wakhal khallaga leidi madugi matung jadu manina madubu phananabagi damakta mahangna hayengdi lighting khara khudum thoklage jenglei phau khara thadoklaba matungda adumak phajakhrani da haiduna mahak mayum londoina karakli mahangna adumna mayum lomda karakpa matamda laikai adugi miyoi kharna jadu manina khulgi lokol da karakpado uri madu ubada mayamna khulgi lokol da puthoi lai thoi hainariba siri jadu manina lai sanaba wore ko ai koina di kanano woraba jano haidana khanururiba sidi masigi jadu mani haiba but pre sanaba yamna haiba amai basna tawbo wore phai ngasi di magi lo misure mayam phasi ko asumna makhoi ani ahum isai yengba chatluraga halakpada thingnaraduna jadu manibu phari matam arida jadu manina karano ahing thieng basida ai bu khamlibudu karigino haiwani matam marud amana hai oja maiba kariru oja tawbiri basibo khulge lokol astel leriba butpet mayamasi ai khoidi karana tawholibno haidana matha se tona saraga leiraba aduga hanu thangda kedobagino ne ojana masigi khulgi lokol asida butpet lai sanabiri bedubo natini kari wakhalono haibanida ibungo na khoina khalibodo yamna lale aina chaluriba dudine na khoina lightin butpet thoi haibaduda chumlibra haibadu yengthoke haidana chaluribani chumme mayamna hainabado madudo hayengne chinglei phau khara kathoklaga ne kabo haibu khara tawraga ne lai khurum thulasi adu warabadi kari mata tawloroi ko jadu manin haribadu kaisu tadi leiribasing mabu pharibasing aduna khang nakoi maibasing sei khatrak matrak jamna haibajani ai kaksi khingu ne noibo adum na hairako jadu manina fate madudi tawgunu haiduna khamana bo honari adubu yadre kangsi aduma khingkhri matawasumna miyam sona tillari nakal amaromda kongangna lai sanaduna jadu manibu awaba tahangi haiduna khalluriba ado ngasi kangsi khinglakpa amadi miyam horakpaduda mahaki thabak adu yadraduna karino kangsi khingliba sina haiduna yengba lakpada jadu mani mayam jangduna pharaga leramlibadu ubada
ꯃꯍꯥꯛꯅ ꯇꯧꯒꯦ ꯈꯜꯂꯤꯕ ꯊꯕꯛ ꯑꯗꯣ ꯇꯧꯗ꯭ꯔꯕꯁꯨ ꯌꯥꯔꯒꯅꯤ ꯍꯥꯏꯗꯨꯅ ꯊꯃꯣꯏ ꯄꯦꯟꯖꯔꯤ꯫ ꯅꯥꯀꯜ ꯑꯃꯗꯅ ꯃꯉꯥꯜꯁꯨ ꯃꯍꯥꯛꯀꯤ ꯄꯩꯁꯥ ꯑꯗꯣ ꯕꯨꯠ ꯑꯗꯨꯅ ꯄꯨꯔꯛꯂꯗꯨꯅ ꯃꯉꯣꯟꯗ ꯄꯤꯔꯝꯂꯒ ꯕꯨꯠ ꯑꯗꯨꯗꯤ ꯆꯠꯈ꯭ꯔꯕꯅꯤ꯫ ꯀꯥꯡꯁꯤ ꯈꯤꯡꯂꯤꯕꯗꯨ ꯇꯥꯕꯗ ꯃꯍꯥꯛꯁꯨ ꯀꯔꯥꯏꯗꯅꯣ ꯍꯥꯏꯗꯨꯅ ꯂꯥꯛꯄꯗꯗꯤ ꯑꯃꯥꯏꯕ ꯖꯥꯗꯨꯃꯅꯤ ꯃꯌꯥꯝ ꯆꯪꯗꯨꯅ ꯕꯨꯠ ꯁꯥꯟꯅꯔꯝꯃꯤ ꯍꯥꯏꯗꯨꯅ ꯐꯥꯔꯒ ꯂꯩꯔꯝꯂꯤꯕꯗꯨ ꯎꯕꯗ ꯃꯍꯥꯛꯁꯨ ꯄꯨꯡꯉꯛ ꯉꯛꯂꯤ꯫ ꯃꯇꯝ ꯑꯗꯨꯗ ꯖꯥꯗꯨꯃꯅꯤꯗꯤ ꯈꯪꯂꯤ ꯂꯥꯏ ꯁꯥꯟꯅꯔꯤꯕꯁꯤ ꯀꯅꯥꯅꯣ ꯍꯥꯏꯕꯗꯣ꯫ ꯉꯁꯥꯏꯗꯒꯤ ꯂꯥꯏ ꯁꯥꯟꯅꯔꯨꯕꯗꯒꯤ ꯃꯉꯥꯜ ꯂꯥꯏꯒꯤ ꯑꯣꯏꯕ ꯁꯍꯨꯝ ꯑꯃ ꯃꯁꯥꯗ ꯂꯣꯏꯅꯗꯨꯅ ꯂꯩꯔꯤꯕꯗꯣ ꯃꯉꯥꯜꯗꯤ ꯈꯪꯖꯕ ꯅꯠꯆꯔꯤ꯫ ꯑꯗꯨꯕꯨ ꯖꯥꯗꯨꯃꯅꯤꯗꯤ ꯑꯃꯥꯏꯕꯅꯤꯅ ꯃꯃꯤꯠꯇ ꯁꯪꯁꯪꯅ ꯎꯔꯤꯕꯅꯤ꯫ ꯀꯔꯤꯒꯨꯝꯕ ꯀꯣꯡꯉꯥꯡꯁꯨ ꯂꯥꯏ ꯁꯥꯟꯅꯔꯝꯕꯗꯒꯤ ꯂꯥꯛꯄ ꯑꯣꯏꯔꯝꯂꯕꯗꯤ ꯃꯥꯒꯤꯁꯨ ꯍꯥꯏꯔꯤꯕ ꯃꯃꯤ ꯑꯁꯤ ꯇꯥꯒꯗꯕꯅꯤ꯫ ꯑꯗꯨꯕꯨ ꯃꯉꯣꯟꯗꯒꯤ ꯍꯥꯟꯅ ꯃꯉꯥꯜꯅ ꯂꯥꯏ ꯁꯥꯟꯅꯕ ꯍꯥꯟꯈꯤꯕ ꯑꯃꯗꯤ ꯃꯉꯥꯜꯅ ꯁꯥꯟꯅꯔꯤꯕ ꯂꯥꯏ ꯑꯗꯣ ꯀꯣꯡꯉꯥꯡꯒꯤ ꯂꯥꯏ ꯑꯣꯏꯕꯅꯤꯅ ꯃꯉꯥꯜꯅ ꯊꯥꯗꯣꯔꯛꯄ ꯉꯥꯏꯅꯔꯤꯉꯩ ꯃꯉꯥꯜꯅ ꯍꯥꯟꯅ ꯁꯥꯟꯅꯈꯤꯕꯅꯤ꯫ ꯆꯩꯔꯛ ꯑꯁꯤꯗ ꯖꯥꯗꯨꯃꯅꯤ ꯐꯥꯕꯗꯒꯤ ꯃꯌꯥꯝ ꯂꯥꯛꯅꯔꯛꯄꯗꯨꯗ ꯂꯥꯛꯄꯗ ꯀꯣꯡꯉꯥꯡꯅ ꯇꯧꯕꯅꯤ ꯍꯥꯏꯕꯁꯤꯃꯗꯤ ꯈꯪꯈꯤꯗ꯭ꯔꯤ꯫ ꯃꯉꯥꯜꯅ ꯂꯥꯏ ꯁꯥꯟꯅꯔꯒ ꯖꯥꯗꯨꯃꯅꯤꯗ ꯇꯧꯍꯜꯂꯤꯕꯅꯤ ꯍꯥꯏꯗꯨꯅ ꯀꯔꯤꯁꯨ ꯈꯪꯖꯗ꯭ꯔꯕ ꯄꯩꯁꯥ ꯈꯔꯒꯤꯗꯃꯛ ꯇꯧꯖꯔꯨꯕ ꯃꯉꯥꯜꯗ ꯑꯣꯏꯅ ꯖꯥꯗꯨꯃꯅꯤꯅ ꯆꯤꯡꯅꯈ꯭ꯔꯤ꯫ ꯈꯨꯜ ꯑꯁꯤꯗ ꯂꯥꯏ ꯁꯥꯟꯅꯔꯤꯕ ꯑꯁꯤ ꯃꯍꯥꯛꯅ ꯑꯣꯏꯔꯝꯒꯅꯤ ꯑꯗꯨꯒ ꯉꯁꯤ ꯑꯩꯅ ꯑꯋꯥꯕ ꯇꯥꯔꯤꯕꯁꯤꯁꯨ ꯃꯍꯥꯛꯅꯅꯤ ꯍꯥꯏꯗꯨꯅ ꯁꯦꯔꯥꯟꯅꯅ ꯈꯟꯗꯨꯅ ꯃꯉꯥꯜꯗ ꯂꯃꯟ ꯈꯨꯝꯒꯅꯤ ꯍꯥꯏꯗꯨꯅ ꯁꯤꯡꯗꯨꯅ ꯂꯩꯈꯤ꯫ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫